ꯉꯁꯤ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯅ ꯊꯝꯖꯒꯦ꯫ ꯑꯍꯥꯟꯕꯗ ꯅꯍꯥꯔꯣꯜ ꯊꯧꯗꯥꯡ ꯄꯥꯎꯆꯦꯗꯒꯤ ꯂꯧꯈꯠꯆꯔꯒ, ꯍꯦꯝꯖꯤꯠ ꯑꯃꯁꯨꯡ ꯂꯤꯟꯊꯣꯏꯉꯥꯝꯕꯤꯒꯤ ꯍꯛꯆꯥꯡ ꯅꯕꯦꯝꯕꯔ 3 ꯐꯥꯎꯕꯒꯤ ꯃꯅꯨꯡꯗ ꯄꯨꯊꯣꯛꯀꯗꯕꯅꯤ, ꯉꯝꯗ꯭ꯔꯒꯅ ꯃꯤꯌꯥꯝꯅ ꯊꯤꯕ ꯆꯠꯅꯕ ꯋꯥꯔꯦꯞ ꯂꯧꯈ꯭ꯔꯦ꯫ ꯃꯅꯤꯄꯨꯔꯒꯤ ꯄꯨꯋꯥꯔꯤꯗ ꯃꯤꯌꯥꯝꯒꯤ ꯂꯩꯉꯥꯛ ꯂꯩꯈꯤꯕ ꯑꯃꯁꯨꯡ ꯂꯩꯉꯥꯛꯂꯣꯏꯁꯪ ꯐꯝꯕꯩ ꯑꯦꯁꯦꯝꯕ꯭ꯂꯤ ꯂꯩꯈꯤꯕ ꯅꯨꯃꯤꯠ ꯑꯣꯛꯇꯣꯕꯔ 18, ꯏꯪ 1948ꯕꯨ ꯅꯤꯡꯁꯤꯡꯗꯨꯅ ꯉꯁꯤ 76ꯁꯨꯕ ꯃꯅꯤꯄꯨꯔ ꯅꯦꯁꯅꯦꯜ ꯗꯦ ꯍꯥꯏꯅ ꯃꯅꯤꯄꯨꯔ ꯅꯦꯁꯅꯦꯜ ꯗꯦ ꯁꯦꯂꯦꯕ꯭ꯔꯦꯁꯟ ꯀꯃꯤꯇꯤꯅ ꯄꯥꯂꯟ ꯇꯧꯈ꯭ꯔꯦ꯫ ꯊꯧꯕꯥꯜ ꯗꯤꯁꯇ꯭ꯔꯤꯛꯀꯤ ꯈꯣꯡꯖꯣꯝ ꯄꯥꯂꯜꯗ ꯂꯩꯕ ꯏꯕꯨꯙꯧ ꯏꯀꯣꯞ ꯅꯤꯡꯊꯧꯒꯤ ꯂꯥꯏꯕꯨꯡꯗ ꯄꯥꯡꯊꯣꯛꯈꯤꯕ ꯄꯥꯂꯟ ꯊꯧꯔꯝ ꯑꯗꯨꯒꯤ ꯁꯔꯨꯛ ꯑꯃ ꯑꯣꯏꯅ ꯁꯣꯁꯤꯌꯦꯜ ꯑꯦꯛꯇꯤꯚꯤꯁ ꯅꯤꯡꯊꯧꯖꯥ ꯂꯥꯟꯆꯥꯅ ꯋꯥꯇꯦꯝꯂꯣꯏ ꯃꯣꯗꯔꯦꯇꯔ ꯑꯣꯏꯔꯒ ꯍꯧꯖꯤꯛ ꯊꯣꯛꯂꯤꯕ ꯂꯥꯟ ꯑꯁꯤꯅ ꯃꯔꯝ ꯑꯣꯏꯔꯒ ꯑꯋꯥꯕ ꯇꯥꯔꯕ ꯃꯤꯌꯥꯝꯒꯤ ꯍꯧꯖꯤꯛ ꯍꯧꯖꯤꯛ ꯑꯣꯏꯔꯤꯕ ꯐꯤꯕꯝ, Present Status of Victim of the Affected Areas ꯍꯥꯏꯕ ꯍꯤꯔꯝ ꯑꯁꯤꯗ ꯃꯤꯌꯥꯝꯒꯤ ꯈꯟꯅ ꯅꯩꯅꯕ ꯃꯤꯐꯝ ꯑꯃꯁꯨ ꯄꯥꯡꯊꯣꯛꯈꯤ꯫ ꯃꯤꯐꯝ ꯑꯗꯨꯅ ꯀꯨꯀꯤ ꯃꯤꯂꯤꯇꯦꯟꯠꯁꯤꯡꯅ ꯃꯤꯍꯥꯠ ꯊꯤꯅ ꯍꯥꯠꯄꯤꯈ꯭ꯔꯕ ꯃꯍꯩꯔꯣꯏ ꯑꯅꯤ ꯍꯤꯖꯝ ꯍꯦꯃꯟꯖꯤꯠ ꯑꯃꯁꯨꯡ ꯍꯤꯖꯝ ꯂꯤꯟꯊꯣꯏꯉꯥꯝꯕꯤꯒꯤ ꯍꯛꯆꯥꯡ ꯂꯥꯛꯂꯤꯕ ꯅꯕꯦꯝꯕꯔ 3 ꯐꯥꯎꯕꯒꯤ ꯃꯅꯨꯡꯗ ꯂꯩꯉꯥꯛꯅ ꯄꯨꯊꯣꯛꯀꯗꯕꯅꯤ꯫ ꯃꯁꯤ ꯉꯝꯗ꯭ꯔꯒꯅ ꯃꯤꯌꯥꯝꯅ ꯊꯤꯕ ꯆꯠꯄ ꯍꯥꯏꯕ ꯌꯥꯎꯅ ꯇꯣꯉꯥꯟ ꯇꯣꯉꯥꯟꯕ ꯋꯥꯔꯦꯞꯁꯤꯡ ꯂꯧꯈ꯭ꯔꯦ꯫ ꯉꯁꯤꯒꯤ ꯃꯤꯐꯝ ꯑꯗꯨꯗ ꯂꯧꯈꯤꯕ ꯑꯇꯩ ꯋꯥꯔꯦꯞꯁꯤꯡ ꯑꯗꯨꯗꯤ ꯔꯤꯂꯤꯐ ꯀꯦꯝꯞꯇ ꯂꯩꯔꯤꯕ ꯃꯤꯑꯣꯏꯁꯤꯡ ꯃꯁꯥ ꯃꯁꯥꯒꯤ ꯈꯨꯜ ꯑꯃꯁꯨꯡ ꯃꯌꯨꯝꯗ ꯂꯩꯇꯥꯅ ꯂꯩꯍꯟꯗ꯭ꯔꯤꯕ ꯐꯥꯎꯕ ꯔꯤꯂꯤꯐ ꯑꯦꯂꯥꯋꯦꯟꯁ ꯃꯇꯤꯛ ꯆꯥꯅ ꯄꯤꯕ, ꯂꯣꯏꯅꯅ ꯂꯩꯇꯥꯅ ꯂꯩꯍꯟꯕꯒꯤ ꯆꯞ ꯆꯥꯕ ꯃꯇꯝ ꯑꯃ ꯂꯩꯉꯥꯛꯅ ꯄꯤꯕ, ꯄꯣꯄꯤ ꯌꯥꯟꯊꯠꯄꯒꯤ ꯃꯇꯥꯡꯗ ꯗꯦꯗꯂꯥꯏꯟ ꯌꯥꯎꯕ ꯂꯩꯉꯥꯛꯀꯤ ꯄꯣꯂꯤꯁꯤ ꯄ꯭ꯔꯣꯒ꯭ꯔꯥꯝ ꯃꯤꯌꯥꯝ ꯃꯃꯥꯡꯗ ꯊꯝꯕꯤꯌꯨ꯫ ꯉꯁꯤꯒꯤ ꯃꯤꯐꯝꯅ ꯃꯃꯥ ꯂꯩꯕꯥꯛꯀꯤ ꯈꯟꯗꯕ ꯂꯩꯉꯥꯛ ꯑꯃꯗꯤ ꯃꯄꯨꯁꯤꯡꯗ ꯀꯣꯑꯣꯄꯔꯦꯁꯟ ꯄꯤꯗꯕ ꯏꯃꯥ ꯏꯕꯦꯜ ꯑꯃꯁꯨꯡ ꯃꯤꯌꯥꯝ ꯄꯨꯟꯅ ꯏꯔꯝꯗꯝ ꯀꯟꯅꯅꯕꯒꯤꯗꯃꯛ ꯂꯥꯜ ꯑꯁꯤ ꯁꯦꯝ ꯁꯥꯃꯤꯟꯅꯔꯁꯤ ꯍꯥꯏꯅ ꯋꯥꯔꯦꯞ ꯂꯧꯕ ꯂꯣꯏꯅꯅ ꯈꯨꯜ ꯉꯥꯛꯆꯔꯤꯕꯤ ꯏꯃꯥ ꯏꯕꯦꯜ ꯃꯩꯔꯥ ꯄꯥꯏꯕꯤꯁꯤꯡꯗ ꯈꯨꯠꯂꯥꯏ ꯄꯥꯏꯕ ꯂꯥꯟꯃꯤꯁꯤꯡꯅ ꯈꯨꯠ ꯊꯥꯕ ꯇꯧꯕꯤꯒꯅꯨ ꯑꯃꯁꯨꯡ ꯈꯨꯠꯂꯥꯏ ꯊꯥꯗꯅꯕ ꯂꯝ ꯂꯝꯗꯨꯗ ꯂꯩꯔꯤꯕ ꯃꯤꯌꯥꯝꯒ ꯌꯥꯅꯕ ꯄꯨꯔꯛꯅꯕ ꯁꯤꯟꯕ ꯍꯥꯏꯕ ꯋꯥꯔꯦꯞꯁꯤꯡ ꯑꯁꯤꯅꯤ꯫ ꯉꯁꯤꯒꯤ 76ꯁꯨꯕ ꯃꯅꯤꯄꯨꯔ ꯅꯦꯁꯅꯦꯜ ꯗꯦ ꯑꯗꯨ ꯄꯥꯂꯟ ꯇꯧꯕꯒꯤ ꯃꯇꯥꯡꯗ ꯃꯣꯗꯔꯦꯇꯔꯁꯨ ꯑꯣꯏꯔꯤꯕ ꯁꯣꯁꯤꯌꯦꯜ ꯑꯦꯛꯇꯤꯚꯤꯁ ꯅꯤꯡꯊꯧꯖꯥ ꯂꯥꯟꯆꯥꯅ ꯍꯥꯏ, ꯑꯣꯛꯇꯣꯕꯔ 18 ꯑꯁꯤ ꯃꯅꯤꯄꯨꯔꯒꯤ ꯄꯨꯋꯥꯔꯤꯗ ꯌꯥꯝꯅ ꯃꯔꯨꯑꯣꯏꯕ ꯅꯨꯃꯤꯠ ꯑꯃꯅꯤ꯫ ꯍꯧꯖꯤꯛ ꯑꯣꯏꯔꯤꯕ ꯂꯩꯕꯥꯛꯀꯤ ꯄꯣꯂꯤꯇꯤꯀꯦꯜ ꯗꯤꯂꯦꯃꯥ ꯑꯁꯤꯗ ꯑꯣꯛꯇꯣꯕꯔ 18 ꯑꯁꯤ ꯑꯃꯨꯛꯀ ꯍꯦꯟꯅ ꯅꯤꯡꯁꯤꯡꯗꯕ ꯌꯥꯗꯕ ꯅꯨꯃꯤꯠ ꯑꯃ ꯑꯣꯏꯔꯦ꯫ ꯃꯔꯝꯗꯤ ꯕ꯭ꯔꯤꯇꯤꯁꯀꯤ ꯃꯤꯈꯥ ꯄꯣꯟꯗꯨꯅ ꯂꯩꯔꯝꯂꯕ ꯃꯇꯨꯡ ꯃꯅꯤꯄꯨꯔ ꯀꯨꯝꯁꯤꯡ ꯏꯪ 1947 ꯑꯣꯛꯇꯣꯕꯔ 14ꯗ ꯅꯤꯡꯇꯝꯕ ꯐꯪꯈꯤ꯫ ꯃꯗꯨꯒꯤ ꯃꯇꯨꯡ ꯏꯪ 1948ꯒꯤ ꯑꯣꯛꯇꯣꯕꯔ 18ꯅ ꯃꯅꯤꯄꯨꯔꯒꯤ ꯑꯍꯥꯟꯕ ꯑꯦꯁꯦꯝꯕ꯭ꯂꯤ ꯁꯦꯝꯂꯒ ꯏꯅꯤꯡꯊꯧ ꯕꯨꯙꯆꯟꯗ꯭ꯔꯅ ꯋꯥ ꯉꯥꯡꯈꯤ꯫ ꯂꯝꯌꯥꯟꯕ ꯏꯔꯥꯕꯣꯠꯅ ꯄꯥꯝꯖꯔꯝꯕ ꯃꯅꯤꯄꯨꯔ ꯂꯩꯉꯥꯛ ꯑꯁꯤ ꯁꯥꯎꯊ ꯑꯦꯁꯤꯌꯥ ꯑꯃꯁꯨꯡ ꯁꯥꯎꯊ ꯏꯁ ꯑꯦꯁꯤꯌꯥꯗ ꯐꯥꯎꯕ ꯏꯍꯥꯟ ꯍꯥꯟꯕ ꯑꯣꯏꯅ ꯈꯦꯠꯅꯕ ꯂꯩꯇꯅ ꯃꯤꯌꯥꯝꯅ ꯈꯟꯖꯕ ꯂꯩꯉꯥꯛ ꯑꯃꯁꯨꯡ ꯂꯩꯉꯥꯛ ꯂꯣꯏꯁꯪ ꯐꯝꯕꯩ ꯑꯦꯁꯦꯝꯕ꯭ꯂꯤ ꯍꯧꯗꯣꯛꯈꯤꯕꯅꯤ꯫ ꯂꯥꯏꯕꯛ ꯊꯤꯕꯗꯤ ꯀꯨꯝꯁꯤꯡ ꯏꯪ 1949ꯒꯤ ꯁꯦꯞꯇꯦꯝꯕꯔ 21ꯗ ꯃꯅꯤꯄꯨꯔ ꯏꯟꯗꯤꯌꯥꯗ ꯅꯝꯗꯨꯅ ꯇꯤꯜꯍꯟꯈꯤ꯫ ꯉꯁꯤꯗꯤ ꯏꯟꯗꯤꯌꯥꯗ ꯃꯅꯤꯄꯨꯔꯅ ꯇꯤꯟꯕ ꯆꯍꯤ 74 ꯁꯨꯔꯛꯂꯕ ꯑꯁꯤꯗ ꯂꯝꯗꯝꯁꯤꯗ ꯊꯣꯛꯍꯟꯅꯤꯡꯗꯕ ꯊꯧꯗꯣꯛ ꯀꯌꯥ ꯊꯣꯛꯂꯦ꯫ ꯃꯅꯤꯄꯨꯔ ꯃꯆꯦꯠ ꯇꯥꯅ ꯊꯨꯒꯥꯏꯅꯕ ꯍꯣꯠꯅꯔꯛꯂꯦ꯫ ꯉꯁꯤꯗꯤ ꯑꯁꯥꯝ ꯔꯥꯏꯐꯜꯁ ꯑꯃꯁꯨꯡ ꯀꯨꯀꯤ ꯃꯤꯂꯤꯇꯦꯟꯠꯁꯤꯡ ꯃꯇꯦꯡ ꯄꯥꯡꯅꯔꯒ ꯃꯩꯇꯩꯁꯤꯡ ꯃꯨꯊꯠꯅꯕꯔꯣꯝꯗ ꯈꯣꯡ ꯊꯥꯡꯖꯤꯜꯂꯛꯂꯕꯁꯨ ꯏꯟꯗꯤꯌꯥ ꯂꯩꯉꯥꯛꯅ ꯎꯁꯤꯟꯅꯗ꯭ꯔꯤ꯫ ꯇꯧꯔꯤꯕ ꯃꯑꯣꯡ ꯑꯁꯤ ꯀꯔꯤꯅꯣ ꯍꯥꯏꯅ ꯃꯤꯇꯩꯁꯤꯡꯅ ꯍꯪꯗꯕ ꯌꯥꯔꯛꯇ꯭ꯔꯦ꯫ ꯉꯁꯤ ꯀꯨꯀꯤ ꯃꯤꯂꯤꯇꯦꯟꯠꯁꯤꯡꯒꯤ ꯚꯤꯛꯇꯤꯝ ꯑꯣꯏꯔꯕ ꯇꯣꯉꯥꯟ ꯇꯣꯉꯥꯟꯕ ꯂꯝꯗꯝꯒꯤ ꯃꯩꯇꯩꯁꯤꯡ ꯑꯃꯁꯨꯡ ꯃꯤꯅꯨꯡꯁꯤ ꯂꯩꯇꯅ ꯍꯥꯠꯄꯤꯈ꯭ꯔꯕ ꯏꯆꯥ ꯍꯦꯝꯖꯤꯠ ꯑꯃꯁꯨꯡ ꯂꯤꯟꯊꯣꯏꯉꯥꯝꯕꯤꯒꯤ ꯑꯄꯣꯛꯄ ꯑꯄꯣꯛꯄꯤꯁꯤꯡꯅ ꯀꯔꯤ ꯄꯥꯝꯂꯤ ꯍꯥꯏꯕꯅꯆꯤꯡꯕ ꯑꯗꯨ ꯃꯤꯌꯥꯝꯗ ꯐꯣꯡꯗꯣꯛꯅꯕ ꯃꯅꯤꯄꯨꯔ ꯅꯦꯁꯅꯦꯜ ꯗꯦꯒꯤ ꯊꯧꯔꯝ ꯑꯁꯤ ꯄꯥꯡꯊꯣꯛꯄꯅꯤ꯫ ꯂꯟꯆꯥꯅ ꯃꯈꯥ ꯇꯥꯅ ꯍꯥꯏ, ꯉꯁꯤ ꯑꯣꯛꯇꯣꯕꯔ 18ꯗꯒꯤ ꯍꯧꯔꯒ ꯂꯥꯛꯂꯤꯕ ꯅꯕꯦꯝꯕꯔ 27 ꯐꯥꯎꯕ ꯑꯁꯤ ꯋꯥꯔꯦꯞ ꯊꯥ ꯍꯥꯏꯅ ꯂꯥꯎꯊꯣꯛꯂꯦ꯫ ꯍꯥꯏꯔꯤꯕ ꯃꯇꯝ ꯑꯁꯤꯗ ꯂꯝꯗꯝ ꯑꯁꯤꯒꯤ ꯑꯈꯪ ꯑꯍꯩ ꯄꯨꯝꯅꯃꯛꯀ ꯇꯥꯟꯅꯔꯒ ꯃꯤꯌꯥꯝꯒꯤ ꯄꯥꯟꯗꯝ ꯐꯪꯅꯕ ꯇꯣꯉꯥꯟ ꯇꯣꯉꯥꯟꯕ ꯋꯥꯔꯦꯞꯁꯤꯡ ꯂꯧꯒꯅꯤ꯫ ꯃꯁꯤꯗꯁꯨ ꯅꯠꯇꯅ ꯂꯥꯛꯂꯤꯕ ꯅꯕꯦꯝꯕꯔ 3ꯗ ꯊꯥ 6 ꯃꯄꯨꯡ ꯐꯥꯔꯒꯗꯕ ꯏꯔꯥꯡ ꯑꯁꯤ ꯏꯪꯅ ꯆꯤꯛꯅ ꯂꯩꯉꯥꯛꯅ ꯂꯣꯏꯁꯤꯟꯍꯟꯅꯕ ꯅꯕꯦꯝꯕꯔ 3ꯗꯒꯤ ꯍꯧꯅ ꯂꯩꯀꯥꯏ ꯂꯩꯀꯥꯏꯒꯤ ꯃꯤꯌꯥꯝꯅ ꯇꯣꯉꯥꯟ ꯇꯣꯉꯥꯟꯕ ꯈꯣꯡꯖꯪꯁꯤꯡ ꯆꯪꯁꯤꯟꯕꯁꯨ ꯍꯧꯔꯒꯅꯤ ꯍꯥꯏꯈꯤ꯫ ꯉꯁꯤꯒꯤ ꯃꯤꯐꯝ ꯑꯗꯨꯗ ꯇꯣꯉꯥꯟ ꯇꯣꯉꯥꯟꯕ ꯐꯨꯔꯨꯞꯁꯤꯡꯒꯤ ꯑꯈꯪ ꯑꯍꯩꯁꯤꯡꯁꯨ ꯋꯥ ꯉꯥꯡꯈꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯌꯨꯔꯣꯄꯤꯌꯟ ꯄꯥꯔꯂꯥꯃꯦꯟꯠꯇ ꯃꯩꯇꯩꯕꯨ ꯏꯟꯗꯤꯌꯥꯒꯤ ꯃꯥꯏꯅꯣꯔꯤꯇꯤ ꯇ꯭ꯔꯥꯏꯕꯅꯤ ꯐꯣꯡꯗꯣꯛꯈꯤꯕ ꯂꯤꯁꯤꯄ꯭ꯔꯤꯌꯥꯕꯨ ꯊꯥꯒꯠꯆꯔꯤ, MTU꯫ European ꯄꯥꯔꯂꯥꯃꯦꯟꯠꯇ ꯃꯩꯇꯩꯕꯨ ꯏꯟꯗꯤꯌꯥꯒꯤ ꯑꯣꯏꯅ ꯃꯥꯏꯅꯣꯔꯤꯇꯤ ꯇ꯭ꯔꯥꯏꯕ ꯒ꯭ꯔꯨꯞ ꯑꯃꯅꯤ ꯍꯥꯏꯅ ꯃꯌꯦꯛ ꯁꯦꯡꯅ ꯃꯥꯂꯦꯝꯒꯤ ꯄ꯭ꯔꯦꯁ ꯃꯤꯗꯤꯌꯥꯗ ꯃꯩꯇꯩ ꯆꯅꯨ ꯂꯤꯁꯤꯄ꯭ꯔꯤꯌꯥ ꯀꯪꯒꯨꯖꯝꯅ ꯐꯣꯡꯗꯣꯛꯈꯤꯕꯕꯨ ꯆꯥꯎꯊꯣꯛꯆꯕꯒ ꯂꯣꯏꯅꯅ ꯊꯥꯒꯠꯄ ꯐꯣꯡꯗꯣꯔꯛꯂꯤ꯫ ꯂꯣꯏꯅꯅ ꯃꯅꯤꯄꯨꯔꯒꯤ ꯅꯨꯄꯤ ꯂꯛꯇꯒꯤ ꯑꯍꯥꯟꯕ ꯑꯣꯏꯅ ꯀꯕꯨꯏ ꯐꯨꯔꯨꯞꯀꯤ ꯒꯣꯜꯃꯩ ꯒꯥꯏꯐꯨꯜꯁꯤꯂꯨ ꯀꯕꯨꯏꯕꯨ Judge of Manipur High Court ꯑꯣꯏꯅ ꯑꯦꯄ꯭ꯔꯨꯞ ꯇꯧꯔꯛꯄꯗ ꯃꯤꯇꯩ ꯃꯩꯇꯩ ꯇ꯭ꯔꯥꯏꯕ ꯌꯨꯅꯤꯌꯟ ꯋꯨꯃꯦꯟꯁ ꯋꯤꯡꯅ ꯊꯥꯒꯠꯄ ꯐꯣꯡꯗꯣꯛꯆꯔꯤ ꯍꯥꯏꯅ ꯂꯨꯞ ꯑꯁꯤꯒꯤ ꯀꯟꯚꯦꯅꯔ RK ꯔꯨꯄꯟꯖꯂꯤꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏꯔꯤꯕꯅ, ꯃꯩꯇꯩ ꯃꯤꯇꯩꯅ ꯃꯅꯤꯄꯨꯔꯒꯤ ꯌꯦꯜꯍꯧꯃꯤ ꯑꯣꯏꯔꯕꯁꯨ ꯏꯪ 1951ꯒꯤ ꯁꯤꯗꯨꯜ ꯇ꯭ꯔꯥꯏꯕ ꯑꯣꯐ ꯃꯅꯤꯄꯨꯔꯒꯤ ꯂꯤꯁꯇ ꯌꯥꯎꯍꯧꯗꯕꯅ ꯁꯪꯕꯤꯙꯥꯟꯒꯤ ꯑꯣꯏꯕ ꯋꯥꯍꯟꯊꯣꯛ ꯂꯩꯍꯟꯗꯅ ꯑꯃꯗꯤ ꯉꯥꯛꯂꯧ ꯑꯃꯠꯇ ꯐꯪꯗꯅ ꯏꯟꯗꯤꯌꯥꯗ ꯄꯨꯜꯂꯕ ꯃꯇꯨꯡ ꯉꯁꯤ ꯐꯥꯎꯕ ꯂꯥꯛꯂꯤ꯫ ꯏꯟꯗꯤꯌꯥꯒꯤ ꯁꯛꯆꯨ ꯃꯥꯟꯅꯗꯕ ꯃꯤꯑꯣꯏ ꯀ꯭ꯔꯣꯔ 120 ꯂꯩꯕ ꯂꯩꯕꯥꯛ ꯑꯁꯤꯗ ꯁꯨꯞꯅꯇꯒꯤ ꯃꯤꯇꯩ ꯈꯨꯖꯣꯛ ꯈꯔ ꯑꯁꯤ ꯏꯔꯥꯛꯅꯗꯨꯅ ꯏꯁꯥꯒꯤ ꯍꯧꯔꯛꯐꯝ ꯏꯔꯝꯗꯝ ꯃꯅꯤꯄꯨꯔꯗ ꯃꯥꯏꯅꯣꯔꯤꯇꯤ ꯑꯣꯏꯔꯛꯄ ꯑꯃꯗꯤ ꯃꯨꯠꯈꯤꯕ ꯌꯥꯕꯒꯤ ꯑꯀꯤꯕ ꯃꯥꯌꯣꯛꯅꯔꯤ꯫ ꯏꯔꯩꯕꯥꯛ ꯏꯔꯝꯗꯝ ꯃꯅꯤꯄꯨꯔꯒꯤ ꯂꯩꯉꯥꯛꯅꯁꯨ ꯃꯔꯨꯑꯣꯏꯕ ꯊꯧꯗꯥꯡ ꯑꯁꯤ ꯉꯁꯤ ꯐꯥꯎꯕ ꯂꯧꯕꯤꯗꯅ ꯂꯩꯔꯤ ꯍꯥꯏꯔꯤ꯫ ꯏꯁꯥ ꯏꯁꯥꯒꯤ ꯍꯛ ꯇꯥꯟꯖꯕꯗ ꯀꯅꯥꯒꯨꯝꯕ ꯐꯨꯔꯨꯞ ꯑꯃꯗꯤ ꯖꯥꯇꯤ ꯈꯨꯗꯤꯡꯃꯛꯅ ꯑꯌꯦꯠꯄ ꯄꯤꯐꯝ ꯊꯣꯛꯇꯦ, ꯃꯔꯝꯗꯤ ꯏꯁꯥꯅ ꯏꯁꯥꯒꯤ ꯍꯛ ꯇꯥꯟꯕ ꯍꯥꯏꯕꯁꯤ ꯃꯌꯦꯛꯇ ꯑꯗꯨꯃꯛ ꯂꯩꯔꯕꯅꯤ꯫ ꯂꯣ ꯀꯣꯔꯠꯇ ꯃꯩꯇꯩ ꯃꯤꯇꯩꯕꯨ ꯁꯤꯗꯨꯜ ꯇ꯭ꯔꯥꯏꯕꯀꯤ ꯂꯤꯁꯇ ꯆꯟꯅꯅꯕ ꯍꯣꯠꯅꯔꯤꯕ ꯑꯁꯤꯗ ꯃꯤꯌꯥꯝ ꯄꯨꯝꯅ ꯏꯁꯥꯒꯤ ꯃꯔꯨꯑꯣꯏꯕ ꯊꯧꯗꯥꯡ ꯂꯧꯕꯤꯗꯨꯅ ꯃꯇꯦꯡ ꯄꯥꯡꯕꯤꯕꯒ ꯂꯣꯏꯅꯅ ꯁꯔꯨꯛ ꯌꯥꯃꯤꯟꯅꯁꯤ ꯍꯥꯏꯔꯤ꯫ ꯑꯔꯣꯏꯕꯗ ꯍꯥꯏꯔꯤꯕꯅ, ꯉꯁꯤꯒꯤ ꯃꯅꯤꯄꯨꯔꯒꯤ ꯂꯩꯉꯥꯛ ꯑꯃꯁꯨꯡ ꯃꯔꯤ ꯂꯩꯅꯕ ꯑꯣꯊꯣꯔꯤꯇꯤꯁꯤꯡꯅ ꯃꯤꯠꯌꯦꯡ ꯆꯪꯕꯤꯗꯨꯅ ꯊꯥꯐꯝ ꯊꯣꯛꯄ ꯔꯤꯀꯃꯦꯟꯗꯦꯁꯟ ꯊꯥꯕꯤꯗꯨꯅ ꯃꯤꯇꯩ ꯃꯩꯇꯩꯕꯨ ꯃꯅꯤꯄꯨꯔꯒꯤ ꯁꯤꯗꯨꯜ ꯇ꯭ꯔꯥꯏꯕ ꯂꯤꯁꯇ ꯆꯜꯍꯟꯕꯤꯒꯗꯕꯅꯤ ꯍꯥꯏꯔꯤ ꯍꯥꯏꯅꯁꯨ ꯄꯥꯎꯁꯤꯗ ꯃꯈꯥ ꯇꯥꯔꯤ꯫ ꯑꯇꯣꯞꯄ ꯄꯥꯎ ꯑꯃꯗꯅ ꯑꯃꯨꯛ ꯕꯔꯤ ꯁꯔꯃ ꯑꯃꯁꯨꯡ ꯄꯣꯄꯤꯂꯥꯜꯒꯤ FIRꯁꯤꯡꯗ AB ꯑꯅꯤ ꯈꯟꯅꯅꯕ ꯄꯨꯂꯤꯁꯀꯤ ꯔꯤꯄꯣꯔꯠꯁꯤꯡ ꯀꯧꯈ꯭ꯔꯦ꯫ ꯀꯦꯁ ꯑꯁꯤꯒꯤ ꯃꯈꯥ ꯇꯥꯕ ꯍꯤꯌꯥꯔꯤꯡ ꯊꯥ ꯑꯁꯤꯒꯤ 26ꯇ ꯆꯠꯊꯅꯕ ꯀꯣꯔꯠꯅ ꯃꯇꯝ ꯂꯦꯞꯈ꯭ꯔꯦ꯫ ꯏꯝꯐꯥꯜ ꯄꯨꯂꯤꯁ ꯁ꯭ꯇꯦꯁꯟꯅ ꯂꯧꯈꯠꯂꯛꯄ FIR ꯑꯃꯒ ꯃꯔꯤ ꯂꯩꯅꯅ BJYMꯒꯤ ꯃꯤꯍꯨꯠ ꯃꯅꯣꯍꯔꯃꯌꯨꯝ ꯕꯔꯤ ꯁꯔꯃ ꯑꯃꯁꯨꯡ ꯌꯨꯊ ꯀꯣꯡꯒ꯭ꯔꯦꯁ ꯀꯃꯤꯇꯤꯒꯤ ꯄ꯭ꯔꯁꯤꯗꯦꯟꯠ ꯅꯤꯡꯊꯧꯖꯝ ꯄꯣꯄꯤꯂꯥꯜꯒꯤ ꯃꯊꯛꯇ ꯁꯤꯇꯤ ꯄꯨꯂꯤꯁꯅ ꯂꯧꯈꯠꯂꯛꯄ FIRꯁꯤꯡꯗꯒꯤ ꯄ꯭ꯔꯤ ꯑꯦꯔꯦꯁ ꯕꯦꯜ ꯄꯤꯕꯤꯅꯕ ꯂꯟꯈꯠꯂꯛꯈꯤꯕ ꯑꯦꯄ꯭ꯂꯤꯀꯦꯁꯟꯁꯤꯡꯗꯒꯤ ꯁꯦꯁꯟ ꯖꯖ ꯏꯝꯐꯥꯜ ꯋꯦꯁꯅ ꯄꯨꯂꯤꯁ ꯁ꯭ꯇꯦꯁꯟ ꯑꯅꯤꯒꯤ ꯑꯣꯏꯕ ꯔꯤꯄꯣꯔꯠꯁꯤꯡ ꯊꯥ ꯑꯁꯤꯒꯤ 26 ꯐꯥꯎꯕꯒꯤ ꯃꯅꯨꯡꯗ ꯀꯣꯔꯠꯇ ꯂꯟꯈꯠꯇꯨꯅ AB proceeding ꯑꯁꯤꯕꯨ ꯆꯠꯊꯅꯕ ꯃꯇꯝ ꯂꯦꯞꯈ꯭ꯔꯦ꯫ ꯐꯦꯁꯕꯨꯛꯇ ꯀꯣꯃꯦꯟ ꯄꯤꯅꯕꯒꯤ ꯃꯇꯥꯡꯗ ꯁꯦꯒꯥꯔꯣ ꯈ꯭ꯋꯥꯏꯔꯥꯛꯄꯝ ꯂꯩꯀꯥꯏꯗ ꯁꯛꯈꯪꯗꯕ ꯈꯔꯅ ꯅꯣꯡꯃꯩ ꯀꯥꯞꯄꯗꯒꯤ ꯃꯤꯑꯣꯏ ꯃꯉꯥ ꯑꯁꯣꯛ ꯑꯄꯟ ꯅꯪꯈꯤꯕ ꯊꯧꯗꯣꯛꯀ ꯃꯔꯤ ꯂꯩꯅꯅ ꯏꯝꯐꯥꯜ ꯄꯨꯂꯤꯁ ꯁ꯭ꯇꯦꯁꯟꯅ ꯂꯧꯈꯠꯂꯛꯄ FIR ꯑꯁꯤꯗꯒꯤ ꯕꯔꯤ ꯁꯔꯃꯕꯨ ꯐꯥꯗꯅꯕꯒꯤꯗꯃꯛ ꯁꯦꯁꯟ ꯖꯖ ꯏꯝꯐꯥꯜ ꯋꯦꯁꯇ ꯄ꯭ꯔꯤ ꯑꯦꯔꯦꯁ ꯕꯦꯜ ꯄꯤꯕꯤꯌꯨ ꯍꯥꯏꯗꯨꯅ ꯄ꯭ꯔꯦꯌꯔ ꯅꯤꯔꯛꯈꯤ꯫ ꯄ꯭ꯔꯦꯌꯔ ꯑꯗꯨꯗꯒꯤ ꯁꯦꯁꯟ ꯖꯖ ꯏꯝꯐꯥꯜ ꯋꯦꯁꯅ ꯏꯝꯐꯥꯜ ꯄꯨꯂꯤꯁ ꯁ꯭ꯇꯦꯁꯟꯅ ꯂꯧꯈꯠꯂꯤꯕ FIR ꯑꯁꯤꯒꯤ ꯁ꯭ꯇꯦꯇꯁ ꯔꯤꯄꯣꯔꯠꯁꯤꯡ ꯊꯥ ꯑꯁꯤꯒꯤ 26 ꯐꯥꯎꯕꯗ ꯄꯤꯈꯠꯂꯛꯅꯕ ꯀꯣꯔꯠꯅ ꯈꯟꯈꯤ꯫ ꯂꯣꯏꯅꯅ ꯀꯦꯁ ꯑꯁꯤꯒꯤ ꯃꯈꯥ ꯇꯥꯕ ꯍꯤꯌꯥꯔꯤꯡ ꯊꯥ ꯑꯁꯤꯒꯤ 26ꯇ ꯆꯠꯊꯔꯒꯅꯤ ꯍꯥꯏꯅ ꯀꯣꯔꯠꯅ ꯂꯥꯎꯊꯣꯛꯈ꯭ꯔꯦ꯫ ꯃꯈꯥ ꯇꯥꯔꯛꯄ ꯑꯣꯏꯅ ꯊꯥ ꯑꯁꯤꯒꯤ 13ꯗ ꯄꯣꯂꯤꯇꯤꯀꯦꯜ ꯄꯥꯔꯇꯤ 10ꯅ ꯒꯚꯔꯅꯔ ꯇꯝꯅ ꯃꯦꯃꯣꯔꯦꯟꯗꯝ ꯄꯤꯁꯤꯟꯅꯅꯕ ꯊꯧꯔꯥꯡ ꯇꯧꯕꯗ ꯁꯤꯇꯤ ꯄꯨꯂꯤꯁꯀꯤ SI ꯑꯃꯕꯨ ꯇꯝꯊꯤꯅ ꯐꯨꯈꯤ ꯍꯥꯏꯕ ꯊꯧꯗꯣꯛꯀ ꯃꯔꯤ ꯂꯩꯅꯅ ꯁꯤꯇꯤ ꯄꯨꯂꯤꯁ ꯁ꯭ꯇꯦꯁꯟꯅ ꯂꯧꯈꯠꯂꯛꯄ FIRꯗꯒꯤ ꯅꯤꯡꯊꯧꯖꯝ ꯄꯣꯄꯤꯂꯥꯟꯕꯨ ꯄꯨꯂꯤꯁꯅ ꯐꯥꯕꯤꯗꯅꯕ ꯁꯦꯁꯟ ꯖꯖ ꯏꯝꯐꯥꯜ ꯋꯦꯁꯇ ꯄ꯭ꯔꯤ ꯑꯦꯔꯦꯁ ꯑꯦꯄ꯭ꯂꯤꯀꯦꯁꯟ ꯕꯦꯜ ꯂꯥꯟꯈꯠꯂꯛꯈꯤ꯫ ꯄ꯭ꯔꯤ ꯑꯦꯔꯦꯁ ꯑꯦꯄ꯭ꯂꯤꯀꯦꯁꯟ ꯕꯦꯜ ꯑꯁꯤꯒꯤ ꯄ꯭ꯔꯣꯁꯤꯗꯤꯡ ꯆꯠꯊꯔꯕ ꯃꯇꯨꯡ ꯁꯤꯇꯤ ꯄꯨꯂꯤꯁ ꯁ꯭ꯇꯦꯁꯟꯅ ꯂꯧꯈꯠꯂꯛꯄ ꯀꯦꯁ ꯑꯁꯤꯒꯤ ꯁ꯭ꯇꯦꯇꯁ ꯔꯤꯄꯣꯔꯠꯁꯤꯡ ꯊꯥ ꯑꯁꯤꯒꯤ 26 ꯐꯥꯎꯕꯒꯤ ꯃꯅꯨꯡꯗ ꯁꯦꯁꯟ ꯖꯖ ꯏꯝꯐꯥꯜ ꯋꯦꯁꯇ ꯄꯤꯈꯠꯂꯛꯀꯗꯕꯅꯤ ꯍꯥꯏꯅ ꯀꯣꯔꯠꯅ ꯂꯥꯎꯊꯣꯛꯈꯤ꯫ ꯀꯦꯁ ꯑꯁꯤꯒꯤ ꯃꯈꯥ ꯇꯥꯕ ꯍꯤꯌꯔꯤꯡ ꯊꯥ ꯑꯁꯤꯒꯤ 26ꯇ ꯆꯠꯊꯅꯕ ꯀꯣꯔꯠꯅ ꯃꯇꯝ ꯂꯦꯞꯂꯦ ꯍꯥꯏꯅ ꯂꯥꯎꯊꯣꯛꯈ꯭ꯔꯦ ꯍꯥꯏꯅꯁꯨ ꯄꯥꯎꯁꯤꯅ ꯃꯈꯥ ꯇꯥꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯃꯤꯇꯩꯁꯤꯡ ꯄꯨꯟꯁꯤꯟꯅꯅꯕ ꯑꯃꯗꯤ ꯂꯤꯡꯖꯦꯜ ꯃꯥꯟꯅꯅ ꯊꯕꯛ ꯇꯧꯕ ꯄꯥꯝꯗꯕ ꯀꯥꯡꯕꯨ ꯂꯩꯔꯤ, ꯁꯅꯥꯌꯥꯏꯃ꯫ ꯃꯤꯇꯩꯁꯤꯡ ꯄꯨꯟꯁꯤꯟꯕ ꯑꯃꯗꯤ ꯂꯤꯡꯖꯦꯜ ꯃꯥꯟꯅꯅ ꯊꯕꯛ ꯇꯧꯕ ꯄꯥꯝꯗꯕ ꯁꯛꯇꯤ ꯑꯃ ꯂꯩ ꯍꯥꯏꯕꯁꯤ ꯑꯩꯈꯣꯏ ꯄꯨꯟꯅ ꯈꯪꯃꯤꯟꯅꯁꯤ ꯍꯥꯏꯅ ꯁꯣꯁꯤꯌꯦꯜ ꯑꯦꯛꯇꯤꯚꯤꯁ RK ꯁꯅꯥꯌꯥꯏꯃꯅ ꯍꯥꯏꯈ꯭ꯔꯦ꯫ ꯋꯥꯐꯝ ꯑꯁꯤ ꯉꯁꯤ ꯏꯝꯐꯥꯜ ꯏꯁꯀꯤ ꯂꯝꯌꯥꯟꯕ ꯁꯪꯂꯦꯟꯗ ꯄꯥꯡꯊꯣꯛꯈꯤꯕ ꯅꯣꯡꯃꯥꯏꯊꯦꯝ ꯄꯍꯥꯔꯤ ꯂꯩꯈꯤꯗꯕꯒꯤ 17ꯁꯨꯕ ꯅꯤꯡꯁꯤꯡ ꯀꯨꯝꯑꯣꯟ ꯊꯧꯔꯝ ꯌꯥꯎꯕ ꯂꯥꯛꯈꯤꯕ RK ꯁꯅꯥꯌꯥꯏꯃꯒ ꯑꯈꯟꯅꯅ ꯎꯅꯕꯗ ꯐꯣꯡꯗꯣꯛꯈꯤꯕꯅꯤ꯫ ꯅꯣꯡꯃꯥꯏꯊꯦꯝ ꯄꯍꯥꯔꯤ ꯃꯦꯃꯣꯔꯤꯌꯦꯜ ꯇ꯭ꯔꯁꯅ ꯁꯤꯟꯈꯤꯕ ꯊꯧꯔꯝ ꯑꯗꯨꯗ ꯍꯥꯏꯀꯠ ꯂꯩꯀꯠ ꯇꯝꯕ ꯁꯔꯨꯛ ꯌꯥꯈꯤꯕ RK ꯃꯦꯒꯦꯟꯅ ꯃꯅꯤꯄꯨꯔꯗ ꯃꯦ 3ꯗ ꯀꯨꯀꯤ ꯈꯨꯠꯂꯥꯏ ꯄꯥꯏꯕꯁꯤꯡꯅ ꯃꯤꯇꯩꯒꯤ ꯃꯊꯛꯇ ꯌꯨꯝ ꯃꯩ ꯊꯥꯕ ꯌꯥꯎꯅ ꯅꯣꯡꯃꯩ ꯀꯥꯞꯇꯨꯅ ꯂꯥꯟꯗꯥꯔꯛꯈꯤꯕꯗꯨꯒꯤ ꯃꯇꯨꯡ ꯍꯧꯅꯔꯨꯕ ꯇꯧꯗꯅ ꯃꯤꯇꯩꯁꯤꯡ ꯑꯃꯠꯇ ꯑꯣꯏꯅ ꯄꯨꯟꯁꯤꯟꯅꯗꯨꯅ ꯚꯤꯂꯦꯖ ꯗꯤꯐꯦꯟꯁ ꯐꯣꯔꯁ ꯅꯠꯇ꯭ꯔꯒ ꯈꯨꯜ ꯉꯥꯛꯄ ꯀꯥꯡꯕꯨ ꯁꯦꯝꯗꯨꯅ ꯀꯨꯀꯤꯁꯤꯡꯒ ꯃꯥꯌꯣꯛꯅꯔꯛꯈꯤ꯫ ꯃꯤꯇꯩꯁꯤꯡꯅ ꯁꯤꯡꯅꯔꯛꯄ ꯃꯇꯝꯗ ꯍꯧꯅꯔꯨꯕ ꯇꯧꯗꯅ ꯂꯥꯟ ꯊꯦꯡꯅꯕꯒꯤ ꯅꯥꯠ ꯑꯃ ꯃꯁꯥꯗ ꯌꯥꯎꯕꯗꯨ ꯐꯨꯗꯣꯔꯛꯇꯨꯅ ꯑꯃꯠꯇ ꯑꯣꯏꯅ ꯊꯕꯛ ꯇꯧꯃꯤꯟꯅꯔꯛꯄ ꯃꯤꯇꯩꯁꯤꯡꯒꯤ ꯌꯨꯅꯤꯇꯤ ꯑꯃ ꯁꯥꯒꯠꯂꯛꯄ ꯎꯕꯗꯒꯤ ꯃꯤꯄꯥꯏꯔꯕ ꯁꯛꯇꯤ ꯑꯃꯅ ꯀꯨꯀꯤꯁꯤꯡꯅ ꯃꯤꯇꯩꯁꯤꯡꯗ ꯂꯥꯟꯗꯥꯕꯒꯤ ꯃꯣꯃꯦꯟꯇꯝ ꯑꯃ ꯂꯩꯔꯝꯕꯗꯨ ꯍꯟꯊꯍꯟꯗꯨꯅ ꯂꯥꯟ ꯑꯁꯤ ꯂꯣꯏꯔꯕ ꯐꯤꯕꯝ ꯑꯃꯗ ꯎꯍꯟꯅꯅꯕ ꯍꯣꯠꯅꯔꯛꯈꯤ꯫ ꯃꯁꯤꯒꯤ ꯃꯇꯨꯡ ꯇꯥꯕꯗ ꯃꯇꯝ ꯀꯨꯏꯅ ꯂꯣꯠꯁꯤꯟꯗꯨꯅ ꯂꯩꯔꯨꯔꯕ ꯃꯍꯩꯔꯣꯏ ꯑꯅꯤ ꯍꯥꯠꯈꯤꯕꯒꯤ ꯐꯣꯇꯣ ꯊꯥꯗꯣꯔꯛꯇꯨꯅ ꯚꯥꯏꯔꯦꯜ ꯆꯠꯍꯜꯂꯒ ꯃꯤꯇꯩꯁꯤꯡꯅ ꯀꯨꯀꯤꯁꯤꯡꯒ ꯂꯥꯟ ꯁꯣꯛꯅꯕꯒꯤ ꯁꯦꯝ ꯁꯥꯕ ꯑꯃꯗꯤ ꯄꯨꯟꯅ ꯊꯕꯛ ꯇꯧꯃꯤꯟꯅꯕꯒꯤ ꯌꯨꯅꯤꯇꯤ ꯑꯗꯨ ꯊꯨꯒꯥꯏꯅꯕ ꯑꯃꯗꯤ ꯈꯣꯡꯖꯪ ꯑꯁꯤꯒꯤ ꯃꯌꯣꯟ ꯍꯣꯡꯍꯟꯅꯅꯕ ꯍꯣꯠꯅꯔꯛꯈꯤ꯫ ꯃꯁꯤꯅ ꯃꯔꯝ ꯑꯣꯏꯔꯒ ꯃꯍꯩꯔꯣꯏꯁꯤꯡꯅ ꯑꯦꯃꯣꯁꯟꯅ ꯃꯥꯡꯖꯤꯜ ꯊꯥꯗꯨꯅ ꯈꯣꯡꯖꯪ ꯆꯪꯁꯤꯜꯂꯛꯄ, ꯃꯇꯨꯡ ꯇꯥꯔꯛꯄꯗ ꯃꯤꯌꯥꯝꯅ ꯁꯔꯨꯛ ꯌꯥꯁꯤꯜꯂꯛꯄꯗ ꯃꯤꯑꯣꯏ 200ꯒꯤ ꯃꯊꯛꯇ ꯑꯁꯣꯛ ꯑꯄꯟ ꯅꯪꯈꯤ꯫ ꯃꯁꯤꯒꯤ ꯃꯇꯨꯡ ꯇꯥꯔꯛꯄꯗ ꯇꯣꯉꯥꯟ ꯇꯣꯉꯥꯟꯕ ꯑꯅꯧꯕ ꯂꯨꯞ ꯃꯌꯥꯝ ꯑꯃ ꯁꯦꯝꯍꯟꯗꯨꯅ ꯃꯤꯇꯩꯒꯤ ꯑꯄꯨꯟꯕ ꯌꯨꯅꯤꯇꯤ ꯊꯨꯒꯥꯏꯅꯕ ꯑꯃꯗꯤ ꯆꯪꯁꯤꯜꯂꯤꯕ ꯈꯣꯡꯖꯪ ꯑꯁꯤ ꯃꯌꯣꯟ ꯍꯣꯡꯍꯟꯗꯨꯅ ꯃꯤꯇꯩꯅ ꯃꯤꯇꯩꯕꯨ ꯐꯨꯍꯟꯕ, ꯑꯃꯒ ꯑꯃꯒ ꯑꯣꯟꯁꯤꯟꯅꯗꯨꯅ ꯈꯠꯅꯍꯟꯅꯅꯕ ꯊꯧꯁꯤꯜ ꯑꯃ ꯇꯧꯔꯛꯂꯤ ꯍꯥꯏꯕꯁꯤ ꯂꯩꯕꯥꯛ ꯃꯤꯌꯥꯝꯅ ꯀꯨꯞꯅ ꯅꯩꯅꯕꯤꯕ ꯆꯪꯏ꯫ ꯂꯩꯕꯥꯛ ꯑꯃꯗ, ꯂꯝꯗꯝ ꯑꯃꯗ ꯃꯤꯑꯣꯏ ꯀꯥꯡꯂꯨꯞꯁꯤꯡꯒꯤ ꯃꯔꯛꯇ ꯃꯣꯠ ꯈꯦꯠꯅꯕ, ꯋꯥꯈꯜ ꯃꯥꯟꯅꯗꯕ ꯍꯥꯏꯕꯁꯤ ꯃꯍꯧꯁꯥꯅꯤ꯫ ꯃꯥꯟꯅꯗꯕ ꯋꯥꯈꯜꯂꯣꯟ ꯂꯩꯔꯝꯗ꯭ꯔꯕꯗꯤ ꯃꯥꯟꯅꯕ ꯍꯥꯏꯕꯁꯤꯁꯨ ꯂꯩꯔꯝꯂꯣꯏ꯫ ꯈꯦꯠꯅꯕ ꯀꯌꯥ ꯂꯩꯔꯕꯁꯨ ꯃꯅꯤꯄꯨꯔꯒꯤ ꯑꯄꯨꯟꯕ ꯁꯛꯇꯝ ꯀꯥꯏꯕ ꯌꯥꯔꯣꯏ꯫ ꯂꯝꯗꯝ ꯑꯁꯤꯗ ꯀꯨꯀꯤꯁꯤꯡꯅ ꯃꯅꯤꯄꯨꯔꯗꯒꯤ ꯂꯝ ꯃꯆꯦꯠ ꯁꯦꯠꯇꯣꯛꯂꯒ ꯃꯈꯣꯏꯒꯤ ꯑꯣꯏꯕ ꯇꯣꯉꯥꯟꯕ ꯂꯩꯉꯥꯛ ꯑꯃ ꯁꯦꯝꯅꯕ ꯍꯣꯠꯅꯔꯛꯄ ꯑꯁꯤꯒꯤ ꯃꯥꯌꯣꯛꯇ ꯄꯨꯟꯅ ꯂꯥꯟꯊꯦꯡꯅꯕꯒꯤ ꯃꯇꯥꯡꯗ ꯃꯤꯇꯩꯁꯤꯡꯒꯤ ꯃꯔꯛꯇ ꯃꯣꯠ ꯈꯦꯠꯅꯕ ꯀꯔꯤꯁꯨ ꯂꯩꯇꯦ꯫ ꯄꯨꯝꯅꯃꯛ ꯀꯨꯀꯤꯁꯤꯡꯒꯤ ꯃꯥꯌꯣꯛꯇ ꯂꯥꯟꯊꯦꯡꯅꯒꯅꯤ ꯍꯥꯏꯅ ꯂꯨꯞꯀꯤ ꯈꯦꯠꯅꯕ ꯂꯩꯇꯅ ꯊꯕꯛ ꯇꯧꯃꯤꯟꯅꯕ ꯉꯥꯛꯇꯅꯤ꯫ ꯑꯁꯤꯒꯨꯝꯕ ꯃꯤꯇꯩꯁꯤꯡꯒꯤ ꯃꯔꯛꯇ ꯌꯨꯅꯤꯇꯤ ꯑꯃ ꯁꯥꯒꯠꯇꯨꯅ ꯄꯨꯟꯅ ꯊꯕꯛ ꯇꯧꯃꯤꯟꯅꯔꯛꯄ ꯎꯕꯗ ꯃꯈꯣꯏꯅ ꯄꯥꯝꯂꯤꯕ ꯄꯥꯟꯗꯝ ꯑꯗꯨ ꯐꯪꯂꯔꯣꯏ ꯈꯟꯕꯗꯒꯤ ꯃꯤꯌꯥꯝꯅ ꯆꯪꯁꯤꯜꯂꯤꯕ ꯈꯣꯡꯖꯪ ꯑꯁꯤ ꯃꯌꯣꯟ ꯊꯩꯗꯨꯅ ꯑꯃꯒ ꯑꯃꯒ ꯀꯟꯐ꯭ꯌꯨꯁ ꯆꯠꯍꯟꯅꯅꯕ ꯊꯧꯁꯤꯜ ꯀꯌꯥ ꯌꯥꯠꯂꯛꯂꯤ꯫ ꯃꯁꯤꯅ ꯃꯔꯝ ꯑꯣꯏꯔꯒ ꯅꯧꯅ ꯂꯨꯞ ꯃꯌꯥꯝ ꯑꯃ ꯄꯥꯡꯊꯣꯛꯇ ꯊꯣꯛꯂꯛꯄ, ꯃꯥꯅ ꯃꯥꯅ ꯄꯥꯝꯕ ꯃꯑꯣꯡꯗ ꯈꯣꯡꯖꯪ ꯆꯪꯁꯤꯟꯅꯔꯛꯄꯒꯤ ꯁꯛꯇꯝ ꯑꯃ ꯎꯕ ꯐꯪꯂꯤꯕꯅꯤ꯫ ꯃꯁꯤ ꯀꯅꯥꯅ ꯇꯧꯍꯜꯂꯤꯕꯅꯣ ꯍꯥꯏꯕꯗꯨ ꯊꯤꯗꯣꯛꯃꯤꯟꯅꯕ ꯆꯪꯏ꯫ ꯍꯧꯖꯤꯛꯇꯤ ꯂꯥꯟ ꯑꯁꯤ ꯑꯅꯧꯕ ꯇꯥꯡꯀꯛ ꯑꯃꯗ ꯂꯥꯛꯈ꯭ꯔꯦ꯫ ꯃꯔꯛ ꯃꯔꯛꯇ ꯀꯨꯀꯤꯁꯤꯡꯗ ꯏꯟꯁꯤꯟꯗꯨꯅ ꯂꯥꯟꯗꯥꯍꯜꯂꯒ ꯃꯤꯇꯩꯅ ꯃꯇꯧ ꯀꯔꯝꯅ ꯈꯨꯠ ꯍꯜꯂꯛꯄ, ꯃꯁꯤꯗ ꯀꯅꯥ ꯀꯅꯥ ꯌꯥꯎꯕꯒꯦ ꯍꯥꯏꯗꯨꯅ ꯁꯦꯟꯅꯗꯨꯅ ꯂꯩꯈ꯭ꯔꯦ꯫ ꯃꯁꯤꯅꯗꯤ ꯂꯥꯟ ꯑꯁꯤ ꯀꯅꯥꯅ ꯏꯟꯁꯤꯟꯗꯨꯅ ꯊꯣꯛꯍꯜꯂꯤꯕꯅꯣ, ꯂꯥꯟ ꯑꯁꯤꯒꯤ ꯈꯨꯗꯣꯡꯆꯥꯕ ꯑꯃꯗꯤ ꯀꯥꯟꯅꯕ ꯀꯅꯥꯅ ꯐꯪꯂꯤꯕꯒꯦ ꯍꯥꯏꯕꯗꯨ ꯃꯨꯟꯅ ꯈꯟꯊꯔꯒ ꯃꯤꯇꯩꯁꯤꯡꯅ ꯑꯄꯨꯟꯕ ꯐꯤꯔꯦꯞ ꯑꯃ ꯂꯧꯃꯤꯟꯅꯗꯨꯅ ꯁꯤꯡꯅꯔꯛꯂꯤꯕ ꯑꯁꯤ ꯃꯥꯏꯊꯤꯕ ꯄꯤꯅꯕ ꯍꯣꯠꯅꯃꯤꯟꯅꯕ ꯆꯪꯏ꯫ ꯃꯤꯇꯩꯅ ꯑꯄꯨꯟꯕ ꯑꯃꯗꯤ ꯂꯦꯡꯖꯦꯜ ꯃꯥꯟꯅꯕ ꯁꯛꯇꯤ ꯎꯠꯇꯨꯅ ꯊꯕꯛ ꯇꯧꯃꯤꯟꯅꯕ ꯍꯦꯟꯒꯠꯂꯛꯄ ꯈꯨꯗꯤꯡꯒꯤ ꯂꯥꯟ ꯑꯁꯤ ꯅꯦꯝꯊꯈꯤꯒꯅꯤ꯫ ꯂꯥꯟ ꯑꯁꯤ ꯃꯈꯥ ꯁꯥꯡꯊꯔꯒ ꯃꯤꯇꯩꯁꯤꯡꯒꯤ ꯑꯄꯨꯟꯕ ꯁꯥꯒꯠꯇꯨꯅ ꯃꯤꯇꯩꯁꯤꯡ ꯃꯄꯥꯡꯒꯜ ꯀꯟꯈꯠꯂꯛꯀꯗꯕ ꯑꯣꯏꯔꯒꯗꯤ ꯂꯥꯟ ꯏꯟꯁꯤꯜꯂꯤꯕꯁꯤꯡꯒꯤ ꯄꯥꯟꯗꯝ ꯃꯥꯏꯊꯤꯕ ꯑꯣꯏꯒꯗꯕꯅ ꯃꯈꯣꯏꯅ ꯃꯤꯇꯩꯁꯤꯡ ꯄꯨꯟꯅ ꯊꯕꯛ ꯇꯧꯃꯤꯟꯅꯕ ꯄꯥꯝꯗ꯭ꯔꯤꯕꯅꯤ ꯍꯥꯏꯅ ꯐꯣꯡꯗꯣꯛꯈꯤ꯫ ꯑꯃꯔꯣꯝꯗ ꯂꯩꯈꯤꯗ꯭ꯔꯕ ꯅꯣꯡꯃꯥꯏꯊꯦꯝ ꯄꯍꯥꯔꯤ ꯑꯁꯤ ꯁꯛꯅꯥꯏꯔꯕ ꯂꯝꯗꯝ ꯑꯁꯤꯒꯤ ꯁꯩꯁꯛꯄ ꯑꯃ ꯑꯣꯏꯔꯝꯕꯒꯤ ꯃꯊꯛꯇ ꯃꯅꯤꯄꯨꯔꯒꯤ ꯌꯣꯜ ꯏꯍꯧꯗ ꯃꯁꯛ ꯊꯣꯛꯅ ꯃꯁꯥꯒꯤ ꯊꯧꯗꯥꯡ ꯂꯧꯈꯤꯕ ꯃꯤꯁꯛ ꯑꯃꯅꯤ꯫ ꯑꯁꯤꯒꯨꯝꯕ ꯃꯤꯑꯣꯏ ꯑꯃꯒꯤ ꯊꯧꯔꯝ ꯆꯍꯤ ꯈꯨꯗꯤꯡꯒꯤ ꯃꯤꯌꯥꯝꯅ ꯁꯔꯨꯛ ꯌꯥꯗꯨꯅ ꯂꯦꯞꯇꯅ ꯄꯥꯡꯊꯣꯔꯛꯀꯅꯤ ꯍꯥꯏꯕꯒꯤ ꯊꯥꯖꯕ ꯂꯩ ꯍꯥꯏꯅꯁꯨ ꯑꯥꯔ.ꯀꯦ. ꯃꯦꯒꯦꯟꯅ ꯐꯣꯡꯗꯣꯛꯈꯤ꯫ ꯑꯇꯣꯞꯄ ꯄꯥꯎ ꯑꯃꯅ, ꯑꯔꯥꯟꯕ ꯃꯑꯣꯡꯗ ꯃꯩ ꯁꯤꯖꯤꯟꯅꯔꯝꯕꯁꯤꯡ ꯑꯦꯛꯁꯟ ꯂꯧꯔꯒꯅꯤ, ꯌꯨꯅꯤꯌꯟ꯫ ꯅꯤꯌꯝꯅ ꯌꯥꯗꯕ ꯃꯑꯣꯡꯗ ꯀꯟꯖꯨꯃꯔꯁꯤꯡꯅ ꯃꯩ ꯁꯤꯖꯤꯟꯅꯕ, ꯃꯤꯇꯔ ꯇꯦꯝꯄꯔꯤꯡ ꯇꯧꯗꯨꯅ ꯃꯩ ꯍꯨꯔꯥꯟꯕ, ꯀꯟꯖꯨꯃꯔꯁꯤꯡꯅ ꯃꯩ ꯀꯣꯠꯄ, ꯑꯥꯏꯟꯅ ꯌꯥꯗꯕ ꯃꯑꯣꯡꯗ ꯏꯅꯔꯖꯤ ꯃꯤꯇꯔ ꯁꯦꯝꯗꯣꯛꯂꯝꯕꯅꯆꯤꯡꯕ ꯊꯦꯡꯅꯔꯕꯗꯤ ꯃꯥꯡꯖꯧꯅꯅ ꯅꯣꯇꯤꯁ ꯊꯣꯛꯄ ꯇꯧꯗꯨꯅ ꯀꯟꯖꯨꯃꯔꯁꯤꯡꯗꯒꯤ ꯃꯩ ꯀꯛꯊꯠꯂꯒꯅꯤ ꯍꯥꯏꯅ ꯃꯅꯤꯄꯨꯔ ꯏꯂꯦꯛꯇ꯭ꯔꯤꯁꯤꯇꯤ ꯑꯦꯝꯄ꯭ꯂꯣꯌꯤꯁ ꯌꯨꯅꯤꯌꯟꯒꯤ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯍꯧꯈꯤꯕ ꯆꯍꯤ ꯈꯔ ꯑꯁꯤꯗ ꯑꯦꯝ.ꯑꯦꯁ.ꯄꯤ.ꯗꯤ.ꯁꯤ.ꯑꯦꯜꯒꯤ ꯁꯤꯟꯃꯤꯁꯤꯡꯅ ꯇꯨꯝꯕ ꯆꯥꯕ ꯈꯪꯗꯅ ꯑꯍꯤꯡ ꯅꯨꯡꯊꯤꯜ ꯈꯥꯏꯗꯅ ꯄꯨꯡ 24 ꯃꯩ ꯄꯤꯗꯨꯅ ꯀꯟꯖꯨꯃꯔꯁꯤꯡꯒꯤ ꯑꯄꯥꯝꯕ ꯃꯩ ꯐꯪꯍꯟꯕꯒ ꯂꯣꯏꯅꯅ ꯂꯩꯉꯥꯛꯀꯤ ꯔꯦꯚꯤꯅ꯭ꯌꯨꯗ ꯃꯇꯦꯡ ꯄꯥꯡꯗꯨꯅ ꯀꯝꯄꯅꯤ ꯑꯁꯤꯒꯤ ꯁꯤꯟꯃꯤꯁꯤꯡꯅ ꯍꯣꯠꯅꯗꯨꯅ ꯂꯥꯛꯂꯤ꯫ ꯍꯧꯈꯤꯕ ꯃꯦ 3ꯗꯒꯤ ꯊꯣꯛꯍꯟꯅꯤꯡꯗꯕ ꯊꯧꯗꯣꯛꯇꯨꯅ ꯃꯔꯝ ꯑꯣꯏꯔꯒ ꯀꯟꯖꯨꯃꯔꯁꯤꯡ ꯃꯩ ꯔꯤꯆꯥꯔꯖ ꯊꯤꯔꯛꯇꯕ ꯑꯃꯗꯤ ꯃꯤꯇꯔ ꯀꯛꯂꯒ ꯃꯩ ꯄꯨꯁꯤꯟꯕ, ꯃꯩ ꯀꯣꯠꯄ, ꯃꯤꯇꯔ ꯁꯦꯝꯗꯣꯛꯄ ꯑꯃꯁꯨꯡ ꯑꯥꯏꯟꯅ ꯌꯥꯗꯕ ꯃꯑꯣꯡꯗ ꯃꯩ ꯀꯣꯠꯄꯅꯆꯤꯡꯕ ꯇꯧꯗꯨꯅ ꯂꯩꯉꯥꯛꯀꯤ ꯔꯦꯚꯤꯅ꯭ꯌꯨꯗ ꯆꯥꯎꯅ ꯁꯦꯜ ꯌꯥꯝꯅ ꯃꯥꯡꯍꯟꯗꯨꯅ ꯀꯝꯄꯅꯤ ꯑꯁꯤꯅ ꯃꯩ ꯄꯨꯊꯣꯛꯂꯤꯕ ꯀꯝꯄꯅꯤꯗꯒꯤ ꯃꯩ ꯂꯩꯕꯗ ꯌꯥꯝꯅ ꯆꯥꯎꯅ ꯈꯨꯗꯣꯡꯊꯤꯕ ꯑꯃꯗ ꯄꯩꯁꯥ ꯄꯨꯊꯗꯨꯅ ꯀꯟꯖꯨꯃꯔꯁꯤꯡꯗ ꯃꯩ ꯆꯥꯡ ꯅꯥꯏꯅ ꯄꯤꯕ ꯉꯝꯂꯛꯇ꯭ꯔꯦ ꯍꯥꯏꯔꯤ꯫ ꯆꯦꯔꯣꯜ ꯑꯁꯤꯅ ꯃꯈꯥ ꯇꯥꯔꯗꯨꯅ ꯏꯂꯦꯛꯇ꯭ꯔꯤꯁꯤꯇꯤ ꯑꯦꯛꯠ 2003ꯒꯤ ꯃꯇꯨꯡ ꯏꯟꯅ ꯅꯤꯌꯝꯅ ꯌꯥꯗꯕ ꯃꯑꯣꯡꯗ ꯃꯩ ꯁꯤꯖꯤꯟꯅꯕ ꯍꯥꯏꯕꯁꯤ ꯆꯩꯔꯥꯛ ꯐꯪꯅꯤꯡꯉꯥꯏ ꯑꯣꯏ꯫ ꯃꯔꯝ ꯑꯁꯤꯅ ꯃꯩ ꯁꯤꯖꯤꯟꯅꯔꯤꯕ ꯀꯟꯖꯨꯃꯔꯁꯤꯡꯗꯁꯨ ꯆꯩꯔꯥꯛ ꯑꯣꯏꯅ ꯆꯍꯤ 3 ꯖꯦꯜꯗ ꯊꯝꯕ ꯅꯠꯇ꯭ꯔꯒꯅ ꯐꯥꯏꯟ ꯊꯤꯍꯟꯕꯒꯤ ꯅꯠꯇ꯭ꯔꯒꯅ ꯆꯩꯔꯥꯛ ꯑꯅꯤꯃꯛ ꯐꯪꯅꯤꯡꯉꯥꯏ ꯑꯣꯏ꯫ ꯃꯔꯝ ꯑꯗꯨꯅ ꯀꯟꯖꯨꯃꯔꯁꯤꯡꯅ ꯃꯩꯒꯤ ꯈꯖꯅꯥ ꯆꯥꯡ ꯅꯥꯏꯅ ꯊꯤꯗꯣꯛꯄꯤꯗꯨꯅ ꯆꯥꯡ ꯅꯥꯏꯅ ꯃꯩꯒꯤ ꯑꯋꯥꯠꯄ ꯂꯩꯍꯟꯗꯅꯕ ꯍꯣꯠꯅꯃꯤꯟꯅꯁꯤ꯫ ꯌꯨꯅꯤꯌꯟ ꯑꯁꯤꯅ ꯂꯥꯟꯅ ꯃꯩ ꯁꯤꯖꯤꯟꯅꯔꯝꯕꯁꯤꯡꯒꯤ ꯃꯊꯛꯇ ꯆꯪꯁꯤꯜꯂꯛꯀꯗꯧꯔꯤꯕ ꯈꯣꯡꯖꯪ ꯑꯁꯤꯗ ꯃꯅꯤꯄꯨꯔꯗ ꯂꯩꯔꯤꯕ ꯃꯤꯌꯥꯝꯅ ꯃꯇꯦꯡ ꯄꯥꯡꯕꯤꯌꯨ ꯍꯥꯏꯅꯁꯨ ꯐꯣꯡꯗꯣꯔꯛꯂꯤ꯫ ꯑꯇꯣꯞꯄ ꯄꯥꯎ ꯑꯃꯗꯅ, ꯐꯦꯁꯕꯨꯛꯇ ꯀꯣꯃꯦꯟ ꯄꯤꯕꯒꯤ ꯃꯇꯥꯡꯗ ꯅꯣꯡꯃꯩ ꯀꯥꯞꯊꯣꯔꯛꯄꯗ ꯆꯦꯟꯅꯕ ꯑꯃ ꯄꯨꯂꯤꯁ ꯀꯁꯇꯗꯤ ꯔꯤꯃꯥꯟ ꯄꯤꯈ꯭ꯔꯦ꯫ ꯕꯣꯁꯦꯝ ꯈꯥꯏꯗꯦꯝ ꯑꯃꯗꯤ BJYMꯒꯤ ꯄ꯭ꯔꯁꯤꯗꯦꯟꯠ ꯕꯔꯤ ꯁꯔꯃ ꯑꯅꯤꯒꯤ ꯃꯔꯛꯇ ꯐꯦꯁꯕꯨꯛꯇ ꯄꯤꯅꯕꯒꯤꯅꯤ ꯍꯥꯏꯗꯨꯅ ꯊꯥ ꯑꯁꯤꯒꯤ 14ꯗꯒꯤ ꯅꯨꯃꯤꯗꯥꯡ ꯄꯨꯡ 11 ꯈꯔ ꯍꯦꯜꯂꯛꯄ ꯑꯗꯨꯋꯥꯏꯗ ꯁꯦꯒꯥ ꯔꯣꯗ ꯈ꯭ꯋꯥꯏꯔꯥꯛꯄꯝ ꯂꯩꯀꯥꯏꯗ ꯅꯣꯡꯃꯩ ꯀꯥꯞꯊꯣꯔꯛꯄꯗ ꯃꯤꯑꯣꯏ ꯃꯉꯥꯔꯣꯝ ꯁꯣꯛꯈꯤꯕ ꯊꯧꯗꯣꯛꯇ ꯆꯦꯟꯅꯕꯅꯤ ꯍꯥꯏꯅ ꯃꯤꯑꯣꯏ ꯑꯍꯨꯝ ꯉꯁꯤ JMFC Imphal ꯋꯦꯁ 1 ꯑꯦꯀ꯭ꯌꯨꯁ ꯑꯍꯨꯝꯃꯛ ꯊꯥ ꯑꯁꯤꯒꯤ 25 ꯐꯥꯎꯕ ꯅꯨꯃꯤꯠ 8ꯅꯤ ꯄꯨꯂꯤꯁ ꯀꯁꯇꯗꯤ ꯔꯤꯃꯥꯟ ꯄꯤꯈ꯭ꯔꯦ꯫ ꯊꯧꯗꯣꯛ ꯑꯁꯤꯒꯤ ꯃꯇꯥꯡꯗ ꯏꯝꯐꯥꯜ ꯄꯨꯂꯤꯁ ꯁ꯭ꯇꯦꯁꯟꯅ ꯂꯧꯈꯠꯂꯛꯄ FIR ꯑꯃꯒ ꯃꯔꯤ ꯂꯩꯅꯅ ꯄꯨꯂꯤꯁꯅ ꯃꯤꯑꯣꯏ ꯑꯍꯨꯝ ꯑꯁꯤ ꯉꯔꯥꯡ ꯅꯨꯃꯤꯗꯥꯡ ꯃꯌꯨꯝꯗꯒꯤ ꯐꯥꯈꯤꯕꯅꯤ꯫ ꯐꯥꯔꯕ ꯃꯤꯑꯣꯏꯁꯤꯡ ꯑꯗꯨꯗꯤ ꯅꯣꯡꯊꯣꯝꯕꯝ ꯇꯣꯅꯤ ꯃꯤꯇꯩ, ꯅꯤꯡꯊꯧꯖꯝ ꯕꯤꯀꯤ ꯑꯃꯁꯨꯡ ꯈꯥꯏꯗꯦꯝ ꯅꯤꯝꯕꯥꯁꯅꯤ꯫ ꯄꯨꯂꯤꯁꯅ ꯑꯦꯀ꯭ꯌꯨꯁ ꯑꯍꯨꯝꯃꯛ ꯃꯈꯥ ꯇꯥꯕ ꯄꯨꯂꯤꯁ ꯀꯁꯇꯗꯤ ꯔꯤꯃꯥꯟ ꯂꯧꯊꯅꯕꯒꯤꯗꯃꯛ JMFC Imphal ꯋꯦꯁ 1ꯗ ꯉꯁꯤ ꯄꯨꯊꯣꯔꯛꯈꯤ꯫ ꯄꯨꯂꯤꯁꯅ ꯅꯤꯔꯛꯄ ꯔꯤꯃꯥꯟ ꯑꯗꯨꯕꯨ ꯇꯥꯔꯕ ꯃꯇꯨꯡ JMFC Imphal ꯋꯦꯁ 1 ꯑꯦꯀ꯭ꯌꯨꯁ ꯑꯍꯨꯝꯃꯛ ꯊꯥ ꯑꯁꯤꯒꯤ 25 ꯐꯥꯎꯕ ꯅꯨꯃꯤꯠ 8ꯅꯤꯒꯤ ꯄꯨꯂꯤꯁ ꯀꯁꯇꯗꯤ ꯔꯤꯃꯥꯟ ꯄꯤꯔꯤ ꯍꯥꯏꯗꯨꯅ ꯑꯣꯄꯟ ꯀꯣꯔꯠꯇ ꯂꯥꯎꯊꯣꯛꯈꯤ꯫ ꯅꯤꯡꯁꯤꯡꯕ ꯌꯥꯏ, ꯊꯧꯗꯣꯛ ꯑꯁꯤꯒꯤ ꯃꯇꯥꯡꯗ ꯏꯝꯐꯥꯜ ꯄꯨꯂꯤꯁ ꯁ꯭ꯇꯦꯁꯟꯅ ꯊꯥ ꯑꯁꯤꯒꯤ 16ꯇ ꯃꯤꯑꯣꯏ ꯑꯅꯤ ꯑꯃꯒꯁꯨ ꯐꯥꯈꯤ꯫ ꯐꯥꯔꯕ ꯃꯤꯑꯣꯏ ꯑꯅꯤ ꯑꯗꯨ ꯗ꯭ꯌꯨꯇꯤ ꯃꯦꯖꯤꯁꯇ꯭ꯔꯦꯠ ꯏꯝꯐꯥꯜ ꯋꯦꯁꯇ ꯄꯨꯊꯣꯛꯂꯕ ꯃꯇꯨꯡ ꯃꯈꯥ ꯇꯥꯕ ꯑꯣꯏꯅ ꯊꯥ ꯑꯁꯤꯒꯤ 25 ꯐꯥꯎꯕ ꯅꯨꯃꯤꯠ 10ꯅꯤ ꯄꯨꯂꯤꯁ ꯀꯁꯇꯗꯤ ꯔꯤꯃꯥꯟ ꯄꯤꯔꯤ ꯍꯥꯏꯅ ꯗ꯭ꯌꯨꯇꯤ ꯃꯦꯖꯤꯁꯇ꯭ꯔꯦꯠ ꯏꯝꯐꯥꯜ ꯋꯦꯁꯅ ꯈꯪꯍꯟꯈꯤꯕꯅꯤ ꯍꯥꯏꯔꯤ꯫ ꯑꯃꯔꯣꯝꯗꯅ, ꯂꯣꯏꯁꯤꯜꯂꯛꯄ ꯑꯣꯏꯅ ꯑꯇꯦꯟꯕ ꯄꯥꯎ ꯑꯃꯅ, ꯈꯨꯟꯖꯥ ꯑꯅꯤ ꯐꯥꯖꯤꯟꯕꯒꯤ ꯋꯥꯍꯧꯗ ꯃꯤꯌꯥꯝ ꯏꯔꯥꯡ ꯍꯧꯔꯛꯈ꯭ꯔꯦ꯫ ꯉꯁꯤ ꯅꯨꯡꯊꯤꯜ ꯄꯨꯡ 3:30ꯔꯣꯝ ꯇꯥꯕ ꯃꯇꯝꯗ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯀꯨꯝꯕꯤ ꯀꯦꯟꯗ꯭ꯔꯒꯤ ꯋꯥꯉꯨ ꯑꯦꯔꯤꯌꯥꯗꯒꯤ ꯈꯨꯜ ꯉꯥꯛꯄ ꯈꯨꯟꯖꯥ ꯑꯅꯤ ꯖꯥꯠ ꯔꯦꯖꯤꯃꯦꯟꯠꯒꯤ ꯀꯥꯡꯕꯨꯁꯤꯡꯅ ꯐꯥꯖꯤꯟꯈꯤꯕꯒꯤ ꯋꯥꯍꯧꯗ ꯃꯁꯤꯡ ꯌꯥꯝꯂꯕ ꯃꯩꯔꯥ ꯄꯥꯏꯕꯤ ꯑꯃꯗꯤ ꯂꯩꯀꯥꯏꯒꯤ ꯃꯤꯌꯥꯝ ꯍꯧꯔꯛꯇꯨꯅ ꯀꯨꯝꯕꯤ ꯄꯨꯂꯤꯁ ꯁ꯭ꯇꯦꯁꯟꯗ ꯊꯣꯝꯖꯤꯟꯗꯨꯅ ꯐꯥꯖꯤꯟꯈꯤꯕ ꯈꯨꯟꯖꯥ ꯑꯅꯤ ꯀꯟꯗꯤꯁꯟ ꯑꯃꯠꯇ ꯌꯥꯎꯗꯅ ꯊꯥꯗꯣꯛꯀꯗꯕꯅꯤ ꯍꯥꯏꯅ ꯏꯔꯥꯡ ꯍꯧꯔꯛꯈ꯭ꯔꯦ꯫ ꯊꯧꯗꯣꯛ ꯑꯁꯤꯒꯤ ꯃꯇꯥꯡꯗ ꯄ꯭ꯔꯦꯁꯅ ꯐꯪꯕ ꯄꯥꯎꯗ, ꯉꯁꯤ ꯅꯨꯡꯊꯤꯜ ꯄꯨꯡ 3:30ꯔꯣꯝ ꯇꯥꯕꯗ ꯈꯨꯜ ꯉꯥꯛꯄ ꯈꯨꯟꯖꯥ ꯑꯅꯤ ꯋꯥꯉꯨ ꯊꯣꯡꯈꯣꯡꯗ ꯂꯩꯔꯤꯉꯩ ꯖꯥꯠ ꯔꯦꯖꯤꯃꯦꯟꯠꯅ ꯅꯝꯗꯨꯅ ꯐꯥꯖꯤꯟꯈꯤꯕꯅꯤ꯫ ꯐꯥꯖꯤꯟꯈꯤꯕ ꯈꯨꯟꯖꯥ ꯑꯅꯤ ꯑꯗꯨ ꯀꯨꯝꯕꯤ ꯄꯨꯂꯤꯁ ꯁ꯭ꯇꯦꯁꯟꯗ ꯁꯤꯟꯅꯔꯛꯈ꯭ꯔꯦ ꯍꯥꯏꯕ ꯇꯥꯕꯗꯒꯤ ꯃꯩꯔꯥ ꯄꯥꯏꯕꯤꯁꯤꯡ ꯑꯃꯗꯤ ꯂꯩꯀꯥꯏ ꯃꯤꯌꯥꯝꯅ ꯈꯨꯟꯖꯥ ꯑꯅꯤ ꯑꯗꯨ ꯊꯥꯗꯣꯛꯀꯗꯕꯅꯤ ꯍꯥꯏꯅ ꯊꯣꯝꯖꯤꯜꯂꯛꯈꯤꯕꯅꯤ꯫ ꯉꯁꯤ ꯅꯨꯃꯤꯗꯥꯡ ꯄꯨꯡ 9ꯂꯣꯝ ꯇꯥꯕ ꯐꯥꯎꯕ ꯃꯩꯔꯥ ꯄꯥꯏꯕꯤꯁꯤꯡ ꯑꯗꯨꯗ ꯄꯨꯂꯤꯁ ꯁ꯭ꯇꯦꯁꯟ ꯃꯃꯥꯡꯗ ꯐꯝꯖꯤꯟꯗꯨꯅ ꯂꯩꯔꯤ꯫ ꯐꯥꯖꯤꯟꯈꯤꯕ ꯑꯅꯤ ꯊꯥꯗꯣꯔꯛꯄꯒꯤ ꯄꯥꯎ ꯂꯩꯇ꯭ꯔꯤ ꯍꯥꯏꯔꯦꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫